Hey, y'all, come look at this. ꯍꯧꯖꯤꯛ ꯃꯇꯝꯁꯤꯗꯕꯨ ꯚꯔꯖꯤꯟꯁꯤꯕꯨ ꯂꯩꯔꯤꯕꯣ? ꯑꯗꯨ ꯑꯩ ꯑꯗꯨꯝ ꯁꯦꯡꯅ ꯍꯥꯏꯗꯣꯛꯀꯦ, ꯀꯩꯅꯣ ꯑꯁꯤꯗ ꯂꯣꯠꯂ ꯀꯩꯗꯧꯗꯣꯏꯅꯣ? I'm not a virgin. ꯑꯩ ꯚꯔꯖꯤꯟ ꯅꯠꯇꯦ꯫ ꯍꯧꯖꯤꯛ ꯃꯇꯝꯁꯤꯗ ꯀ꯭ꯂꯥꯁ 9, 10 ꯀꯥꯕ ꯑꯉꯥꯡ ꯃꯆꯥ ꯑꯃ ꯃꯥꯏ ꯕꯣꯏꯐ꯭ꯔꯦꯟ ꯂꯣꯏ ꯂꯩꯕꯅꯦ ꯍꯧꯖꯤꯛ ꯃꯇꯝꯁꯤꯗꯤꯀꯣ꯫ ꯑꯗꯣ ꯑꯗꯨꯝ ꯚꯔꯖꯤꯟꯁꯦ ꯑꯌꯥꯝꯕ ꯑꯣꯏꯅꯗ꯭ꯔꯕꯅꯦ꯫ ꯁꯤꯗ ꯚꯔꯖꯤꯟ ꯅꯠꯇꯕꯤꯗ ꯑꯩꯅ ꯚꯔꯖꯤꯟ ꯁꯥꯔ ꯀꯩꯗꯧꯗꯣꯏꯅꯣ? ꯑꯩ ꯚꯔꯖꯤꯟ ꯅꯠꯇꯦ꯫ ꯅꯠꯇꯦ, ꯅꯠꯇꯦ, ꯑꯩ ꯀꯨꯏꯔꯦ꯫ ꯏꯕꯦꯝꯃ ꯄꯥꯛꯄꯤ, ꯅꯪꯅ ꯉꯁꯥꯏꯗꯒꯤ ꯉꯥꯡꯉꯤꯕ ꯃꯌꯥꯝꯗꯨ ꯇꯥꯕꯗꯅꯦ, ꯅꯥꯀꯣꯡꯁꯦ ꯏ ꯑꯣꯔꯣ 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 ꯍꯦꯛ ꯇꯥꯔꯕ꯫ ꯇꯥꯅꯤꯡꯗꯕꯅ꯫ ꯃꯥ ꯌꯥꯝ ꯉꯝꯃꯅꯤꯀꯣ, ꯋꯥꯁꯥꯅꯤꯅꯦ꯫ ꯑꯩ ꯍꯌꯦꯡ ꯑꯩ ꯌꯨ ꯊꯛꯄꯗ ꯅꯪ ꯁꯤꯕ ꯌꯥꯏ, ꯊꯨꯅꯗꯕ ꯑꯣꯏꯁꯤꯀꯥ ꯍꯥꯏꯔ ꯅꯣꯡꯉꯥꯜꯂ ꯌꯨ ꯊꯛ ꯂꯩꯔꯝꯃꯦꯕ꯫ ꯌꯨ ꯌꯣꯟꯕꯤꯗ ꯄ꯭ꯔꯥꯏꯖ ꯄꯤꯕ ꯌꯥꯏ, ꯍꯌꯦꯡꯒꯤ ꯌꯨꯁꯨ ꯑꯝꯍꯥꯅꯤ꯫ ꯌꯨ ꯊꯣꯡꯕꯤ ꯏꯅꯦꯗ ꯃꯅꯥ ꯄꯤꯕ ꯌꯥꯏ, ꯀꯔꯀꯨꯂꯣꯡꯒꯤ ꯖꯧꯁꯨ ꯑꯝꯍꯥꯅꯤ꯫ ꯌꯨ ꯁꯨꯡꯕꯤ ꯏꯆꯦꯗ ꯄ꯭ꯔꯥꯏꯖ ꯄꯤꯕ ꯌꯥꯏ, ꯑꯟꯗ꯭ꯔꯣꯒꯤ ꯌꯨꯁꯨ ꯑꯝꯍꯥ ꯈꯪꯉꯣ ꯅꯣꯜꯂꯣ꯫ ꯈꯪꯉꯣ ꯅꯣꯜꯂꯣ꯫ ꯑꯩꯗꯤ ꯆꯨꯝꯕꯣꯏ ꯈꯜꯂꯤꯅꯦ꯫ ꯆꯨꯝꯅ ꯇꯥꯛꯑꯣ, ꯆꯨꯝꯅ ꯇꯥꯛꯑꯣ꯫ ꯆꯨꯝꯅ ꯇꯥꯛꯑꯣ꯫ ꯆꯨꯝꯅ ꯇꯥꯛꯑꯣ꯫ ꯐꯦꯁꯕꯨꯛꯇ ꯊꯥꯒꯠꯀꯣ꯫ ꯁꯤ ꯀꯩꯗꯧꯔꯤꯁꯦ? ꯁꯤ ꯀꯩꯗꯧꯒꯦꯕ? हाँ, हाँ, मालूम? ऐसे, ऐसे, एकदम चमत्कार करो। ये दोनों के लिए काम करो। दोनों के लिए, मेरे जूता है, दोनों के लिए। क्या है? ये क्या के पास क्या है? ये क्या तो, ये मेरा जूता है, जापानी सब, तेरे मेरे सपने, पैसा के पास है। है क्या? क्या चमत्कार हो गया? एकदम चमत्कार करो। दोनों के लिए मेरा जूता है।